ꯁꯦ ꯇꯦꯡꯀꯣꯠꯁꯤꯗꯅꯦ ꯏꯆꯦꯒꯤ ꯆꯥꯛ ꯈꯤꯇ ꯈꯥꯏꯗꯣꯛꯔꯣ ꯑꯁ ꯉꯝꯃꯔꯣꯏ ꯆꯥꯛ ꯈꯤꯇꯪꯁꯤꯗ ꯑꯃꯨꯛ ꯈꯥꯏꯗꯣꯛꯑꯗꯤ ꯑꯩ ꯋꯥꯔꯣꯏ ꯆꯐꯨꯗꯁꯨ ꯆꯥ ꯑꯝꯇ ꯂꯩꯍꯧꯗ꯭ꯔꯕꯅꯦ ꯉꯁꯥꯏ ꯑꯌꯨꯛꯁꯨ ꯆꯥꯛ ꯆꯥꯗꯦ ꯑꯩ ꯌꯥꯝ ꯂꯥꯝꯃꯦ ꯉꯝꯃꯔꯣꯏꯕ ꯏꯆꯦꯗꯤ ꯆꯦꯕꯤ ꯆꯥꯎ ꯆꯥꯎꯔꯣ ꯃꯤꯒꯤꯗ ꯀꯃꯥꯏꯅ ꯆꯥꯔꯨꯗꯣꯏꯅꯣ ꯉꯝꯃꯔꯣꯏꯗꯤ ꯉꯝꯃꯔꯣꯏ ꯏꯆꯦꯒꯤ ꯌꯨꯍꯦꯟ ꯅꯪꯅ ꯋꯥꯈꯜ ꯇꯥꯔꯝꯂꯕꯗꯤ ꯉꯁꯤ ꯑꯩꯅ ꯁꯤ ꯌꯧꯅꯁꯨ ꯋꯥꯔꯝꯂꯣꯏꯀꯣ ꯀꯃꯥꯏꯅ ꯇꯧꯔꯤꯅꯣ ꯀꯌꯥꯝ ꯊꯤꯅ ꯁꯣꯛꯑꯒꯦꯕ ꯌꯥꯝ ꯀꯟ ꯁꯣꯛꯄ ꯅꯠꯇꯦꯗ ꯏꯁ 이베마 땀떡 세 이베마 뭉아 이베마 베체 기타를 해피로 호이방 이베마 나사도 ꯀꯩꯝ ꯇꯧꯗ꯭ꯔꯕ꯭ꯔꯥ ꯀꯩꯁꯨ ꯇꯧꯗ꯭ꯔꯦ ꯄꯥꯕꯨꯡ ꯍꯥꯏ ꯅꯪꯕꯨ ꯀꯩ ꯂꯝꯗꯒꯤꯅꯣ ꯌꯨꯝꯒꯤ ꯃꯤꯗ ꯄꯥꯎ ꯄꯤꯅꯕ ꯇꯧꯁꯤ ꯅꯪꯒꯤ ꯐꯣꯟꯒ ꯌꯥꯎꯔꯛꯄ꯭ꯔꯣ ꯏꯃꯥ ꯑꯩꯗꯤ ꯐꯣꯟꯁꯨ ꯌꯥꯎꯔꯛꯇꯦ ꯄꯤꯒꯤꯒꯦ ꯃꯁꯤꯕꯨ ꯂꯋꯥꯏ ꯅꯨꯄꯤꯅ ꯃꯥꯗꯤ ꯃꯥꯡꯈ꯭ꯔꯦꯗ ꯄꯥꯕꯨꯡ ꯑꯩꯗꯤ ꯅꯝꯕꯔ ꯑꯝꯇ ꯆꯤꯟꯐꯥ ꯄꯨꯗꯦ ꯍꯦ ꯑꯐꯧꯕꯤ ꯑꯩ ꯀꯩꯅꯣꯅꯦ ꯅꯁꯛꯇꯨ ꯂꯣꯛꯀꯅꯨ ꯍꯨꯔꯥꯟꯕꯤ ꯃꯥꯟꯕꯤ ꯍꯩꯃ ꯊꯣꯏꯕ ꯀꯔꯤ ꯋꯥꯍꯩ ꯋꯥꯇꯥꯅꯣꯅꯦꯍꯦ ꯑꯉꯥꯡꯁꯤꯗ ꯀꯩꯅꯣ ꯃꯁꯤꯕꯨ ꯑꯩꯗꯨꯕꯨ ꯅꯈꯣꯏꯅꯤ ꯍꯥꯟꯅ ꯈꯪꯅꯕ꯭ꯔꯥꯅꯦ ꯈꯪꯅꯕ ꯅꯠꯇꯦ ꯑꯩ ꯅꯍꯥꯟ ꯐꯨꯒꯦ ꯇꯧꯔꯝꯅꯦ ꯍꯩꯃ ꯀꯩꯅꯣ ꯍꯥꯏꯁꯤꯕꯣ ꯀꯗꯥꯏꯗ ꯅꯪꯕꯨ ꯀꯅꯥꯅꯣ ꯍꯦ ꯂꯋꯥꯏ ꯅꯨꯄꯤ ꯅꯪ ꯇꯨꯃꯤꯟ ꯂꯩꯌꯣ ꯍꯩ ꯕꯨꯡꯉꯣ ꯀꯔꯤ ꯈꯣꯟꯗꯥꯜꯂꯛꯇꯥꯅꯣꯅꯦꯍꯦ ꯍꯦ ꯑꯉꯥꯡꯒꯁꯦ ꯂꯣꯏ ꯄꯥꯈꯠꯄ ꯇꯥꯔꯦꯅꯦꯍꯦ ꯅꯪꯕꯣ ꯉꯥ ꯊꯣꯡꯕꯁꯤꯕꯨ ꯑꯝꯇ ꯆꯥꯗꯦꯕꯗꯧꯅ ꯃꯇꯦꯡ ꯀꯨꯠ ꯌꯣꯜꯂꯤꯅꯤ ꯀꯩ ꯅꯨꯄꯤꯅꯣ ꯁꯤꯕꯨ ꯀꯩ ꯈꯨꯠꯁꯥꯂꯛ ꯆꯥꯔꯝꯒꯅꯤ ꯑꯁ ꯃꯆꯥꯁꯦ ꯊꯤ ꯃꯥꯟꯅꯗꯅ ꯈꯨꯠꯁꯥꯂꯛ ꯆꯥꯕ ꯌꯥꯝ ꯂꯨꯖꯗꯦꯗ ꯃꯁꯤꯕꯨ ꯑꯩꯈꯣꯏ ꯄꯥꯕꯨꯡꯁꯤꯅ ꯀꯗꯥꯏꯗꯒꯤ ꯄꯨꯁꯜꯂꯛꯏꯅ ꯇꯧꯁꯤꯕꯨ ꯇꯦꯟꯗ꯭ꯔꯥ ꯅꯪꯗꯤ ꯃꯐꯝꯁꯤꯗ ꯀꯃꯥꯏꯅ ꯂꯩꯔꯝꯃꯤꯕ ꯗꯥ ꯅꯪ ꯑꯩꯕꯨ ꯊꯤꯕꯗ ꯃꯐꯝꯁꯤ ꯇꯥꯟ ꯂꯥꯛꯏꯁꯦ ꯀꯩꯒꯤꯅꯣꯕ ꯃꯐꯝꯁꯦ ꯑꯩꯈꯣꯏ ꯑꯥꯒꯤ ꯂꯋꯥꯏ ꯊꯋꯥꯏꯗꯨ ꯅꯠꯇꯦꯕ ꯏꯝꯐꯥꯜꯅꯦ ꯍꯥꯏꯕ ꯅꯪꯁꯤꯗꯤꯕ ꯌꯥꯝ ꯊꯨꯅ ꯌꯨꯝ ꯍꯜꯂꯨ ꯂꯥꯎ ꯑꯩ ꯍꯜꯂꯣꯏ ꯇꯦꯟꯗ꯭ꯔꯥ ꯃꯇꯥꯡ ꯆꯥꯗꯅ ꯅꯤꯡꯉꯥꯏ ꯇꯧꯒꯅꯨ ꯃꯐꯝꯁꯦ ꯏꯝꯐꯥꯜꯅꯦꯕ ꯅꯪꯒꯤ ꯃꯑꯣꯡꯁꯦ ꯃꯤꯅ ꯎꯔꯒ ꯑꯩꯉꯣꯟꯗ ꯅꯣꯛꯅꯔꯅꯦꯕ ꯌꯥꯝ ꯊꯨꯅ ꯍꯟꯈ꯭ꯔꯣꯕꯁꯦ ꯃꯇꯥꯡ ꯆꯥꯅ ꯑꯩ ꯅꯉꯣꯟꯗ ꯄꯥꯎ ꯐꯥꯎꯔꯛꯀꯦꯕ ꯗꯥ ꯅꯪ ꯑꯩꯕꯨ ꯀꯩꯝꯇ ꯅꯨꯡꯁꯤꯗ꯭ꯔꯕꯣ ꯑꯩꯁꯦ ꯃꯤꯃꯥꯡꯗ ꯄꯨꯊꯣꯛꯄꯗ ꯌꯥꯝ ꯏꯀꯥꯏꯕ꯭ꯔꯥ ꯅꯪꯒꯤ ꯒꯟꯐꯦꯟꯅꯤ ꯍꯥꯏꯅꯤꯡꯗꯕ꯭ꯔꯥꯕ ꯍꯥꯏꯌꯣ ꯑꯩꯒ ꯄꯨꯟꯅ ꯂꯩꯕ ꯄꯨꯟꯅ ꯆꯠꯃꯤꯟꯅꯕꯗ ꯃꯤꯅ ꯅꯪꯕꯨ ꯅꯣꯛꯅꯈꯤꯅꯤ ꯍꯥꯏꯅ ꯄꯥꯈꯠꯂꯤꯔꯥꯕ